Hairang Lairang channel na mayamgidamakta pujarakliba phungawari asi channel asigi phungawari bu leptana tabiriba wangkhai ningthem pukri mapaldagi maruk Suraj Athokpam na thabirakpani hauzik mayamgi mafamda khudol tamjari phungawari mitrangi chapu khungang amada yamna pukchel sengba Suba nomba kanba Raghu kauba laumi ama lairami matam chuppa thabak sui thabak subagi hainabi leibana lairaba imung oijarabasu chara henba imungdi oiramde adubu madugi onna tainaba mahaki nupi nidhidi suba nomba talli migi awababu karemnai leitana araiba sai nongju tha lakadaure Raghudu labukki thabak kankhalakle sagani thakani kaubo makhai sanpot khoirami tasengna mahak labukka marup oire mayumda thabak suba loiraga halakpada mahaki nupina karisu thausadana haidei nahakna aduk yamna sujarabasu yumthangnabagi tomalgi nupidi kayada nungaina leliba Masada sanana pungyom yomli aidi labuki thabakse toklaga tomalgum lalonba chatpana phagadra khali yengu makhoigi leiriba gari anoba as aise kayada lairabi haiduna matomta isau langse Raghuna noklaga khumlai aidi tomalgumna achaw asangda haija chachaba minaigi thabaktu pamde Aidi laumi oina pokpani laumi aikhoi leiriba makhai malem asina mabuk thanna saba phangjagadawribani asumna matai manau animak khara wa hainaraga numit adu haukhre asumna maram isa hek sadana nidhiga Raghuga hek marai taunai tha ahum mari haukhre Raghugi labuktu phau ningthina pale Thangnaba laufamgi laumi singna Raghugi labuk ubada kalakpa poknari toina hainari Raghugum suba nomba haiba tandaba mi khaktana laumi oirabadi laibaki awaba kokani Raghuna mahaki mullaba phau charong kayadu uhaningbana nongma mahaki nupi nidhibu labukta puduna laki yengu nidhi aihakna wajabagi mahai chagadawri aikhoigi labukse sanagumna phauna irang langle masi pumbasi uraga nahaki thamoida kari phawbagi nidhina hoi yamna phari adubu phawsingse sana haibadudi natedana saba thakpa wate sinatro Raghuna magi nupi yenglaga makha tarai Nidhi nahakse yamna pangidako saba wataba haibase aikhoi inakhunba chingdro leibak asida chara henba imung kaya leiribani madu aikhoidi oidredana Nidhina wakhal ikhan khanthadana khummi aina nahakka luhonglamdaida khanjaki aihaki nupa lawyam chai inakhunba imung oiramgani aina yum palaba kanda Inada sana phara hairaga khudangda sanagi khuji jing launa siraga ketharaga nungaina pangani haina adubu madugi ona tainabada sana lupa machet amata phawba thonbiba ngamdraba utongumba nupa amada yum palamle tomalgi nupina ngasai aingonda yenghanba tektargi necklace to as aise pambana isase hauzik phawba leitadri Raghuna apangbisidi nangisu nongmadi soidana sabige Nidhina harauna handak phawsingse taithoklaga sabigera Raghuna mathangi chahida oina sabirage Nidhina sauna Raghuda ho ai siba oina ngairo asumna nidhigi awaba khangdaba mataudu Raghu tasengna matomta warauzai sahiduma Raghu phau ningthina thoki phawsing adu khara taithokjaduna nidhigi manada sana ama makhudangda khuji ama lephaure
ꯃꯗꯨꯁꯨ ꯅꯤꯙꯤꯅ ꯏꯃꯨꯡꯗ ꯇꯣꯏꯅ ꯈꯠꯅꯕ ꯍꯧꯕꯗꯒꯤꯅꯤ꯫ ꯅꯣꯡꯖꯨ ꯊꯥ ꯑꯃꯨꯛ ꯂꯥꯛꯀꯗꯧꯔꯦ꯫ ꯔꯘꯨꯗꯨ ꯃꯈꯨꯠꯇ ꯌꯣꯄꯥꯛ ꯄꯥꯏꯗꯨꯅ ꯂꯧꯔꯤ ꯌꯥꯟꯕ, ꯅꯥꯄꯤ ꯁꯦꯡꯕ, ꯏꯔꯝ ꯈꯣꯡꯂꯝ ꯁꯦꯡꯗꯣꯛꯄ ꯍꯧꯔꯦ꯫ ꯅꯣꯡꯃ ꯔꯘꯨꯗꯨ ꯊꯋꯥꯏ ꯅꯨꯡꯉꯥꯏꯅ ꯂꯧꯕꯨꯛꯇꯨ ꯈꯣꯏꯗꯣꯛꯅꯕ ꯁꯝꯄꯣꯠ ꯄꯨꯗꯨꯅ ꯈꯣꯏꯕ ꯍꯧꯔꯕ ꯃꯇꯝꯗ ꯏꯊꯥ ꯊꯥꯖꯗꯕ ꯊꯧꯗꯣꯛ ꯑꯃ ꯊꯣꯛꯂꯔꯦ꯫ ꯃꯍꯥꯛꯀꯤ ꯂꯧꯐꯝ ꯃꯌꯥꯏꯃꯛꯇꯗ ꯏꯁꯤꯡ ꯁ꯭ꯋꯥꯏ ꯁ꯭ꯋꯥꯏ ꯀꯪꯕ, ꯏꯁꯤꯡ ꯊꯥꯖꯜꯂꯤ ꯃꯈꯩ ꯆꯨꯞꯁꯤꯟꯕ ꯖꯒꯥ ꯑꯃ ꯊꯦꯡꯅꯔꯦ꯫ ꯔꯘꯨꯗꯨ ꯃꯊ꯭ꯋꯥꯏ ꯌꯥꯝꯅ ꯋꯥꯖꯈꯤ꯫ ꯑꯁꯨꯝꯅ ꯏꯁꯤꯡ ꯁꯨꯝ ꯀꯪꯂꯕꯗꯤ ꯂꯧ ꯄꯥꯟꯕ ꯌꯥꯔꯔꯣꯏ ꯍꯥꯏꯅ ꯈꯜꯂꯨꯕꯗ ꯃꯕꯨꯛꯅꯤꯡꯗ ꯏꯁꯣꯔꯕꯨ ꯈꯨꯔꯨꯝꯖꯩ꯫ ꯑꯗꯨꯕꯨ ꯏꯁꯤꯡꯗꯨ ꯍꯦꯛꯇ ꯆꯨꯞꯁꯟꯈꯤ꯫ ꯃꯃꯩꯗ ꯔꯘꯨꯅ "ꯐꯔꯦ, ꯑꯗꯨ ꯉꯥꯏꯔꯦ, ꯆꯤꯡꯅꯕ ꯁꯤꯗꯗꯤ ꯀꯣꯛꯍꯜꯂꯒꯦ" ꯈꯟꯗꯨꯅ ꯁꯝꯄꯣꯠ ꯂꯥꯡꯒꯣꯜ ꯊꯝꯗꯨꯅ ꯂꯕꯨꯛ ꯃꯌꯥꯏ ꯏꯁꯤꯡ ꯆꯨꯞꯐꯝꯗꯨ ꯇꯧꯊꯣꯛꯂꯒ ꯁꯨꯝ ꯌꯦꯡꯂꯝꯃꯤ꯫ ꯈꯔ ꯀꯣꯝꯖꯥꯎ ꯇꯧꯔꯕ ꯀꯥꯟꯗ ꯀꯣꯛ ꯀꯣꯛ ꯂꯥꯎꯕ ꯄꯣꯠꯁꯛ ꯑꯃ ꯌꯣꯄꯥꯛꯅ ꯌꯥꯟꯕꯗ ꯊꯦꯡꯅꯔꯦ꯫ ꯔꯘꯨꯗꯨ ꯆꯤꯡꯅꯕ ꯑꯁꯨꯝ ꯍꯦꯟꯒꯠꯂꯛꯂꯦ꯫ ꯃꯃꯩꯊꯪꯗ ꯃꯈꯨꯝ ꯌꯥꯎꯗꯕ ꯆꯥꯎꯔꯕ ꯆꯐꯨ ꯑꯃ ꯊꯦꯡꯅꯔꯦ꯫ ꯍꯥꯏꯔꯤꯕ ꯆꯐꯨꯁꯤꯗ ꯏꯁꯤꯡꯁꯤꯡ ꯑꯗꯨ ꯆꯨꯞꯁꯤꯟꯕ ꯑꯣꯏꯔꯝꯂꯦ꯫ ꯔꯘꯨꯅ ꯃꯇꯣꯝꯗ ꯁꯣꯟꯖꯩ꯫ "ꯍꯦ ꯔꯥꯙꯤꯀꯥ, ꯀꯔꯤꯁꯨ ꯂꯩꯇ꯭ꯔꯕ ꯆꯐꯨ ꯅꯪꯅ ꯑꯩꯍꯥꯛꯄꯨ ꯀꯌꯥꯗ ꯋꯥꯍꯜꯂꯤꯕ" ꯍꯥꯏꯗꯨꯅ ꯃꯇꯣꯝꯗ ꯐꯥꯛ ꯐꯥꯛ ꯅꯣꯛꯂꯝꯃꯤ꯫ ꯔꯘꯨꯅ ꯆꯐꯨꯗꯨ ꯂꯧꯊꯣꯛꯅꯕ ꯍꯣꯠꯅꯕꯗ ꯇꯞ ꯇꯥꯔꯦ꯫ ꯀꯌꯥꯗꯤ ꯆꯥꯎꯈ꯭ꯔꯦ꯫ ꯆꯐꯨꯗꯨ ꯆꯥꯝꯊꯣꯛꯄꯗ ꯌꯥꯝꯅ ꯐꯖꯕ ꯃꯌꯦꯛ ꯊꯣꯛꯏ꯫ ꯎꯕꯗ ꯁꯨꯝꯍꯠꯄ ꯑꯃ ꯌꯥꯎꯏ꯫ ꯔꯘꯨꯅ ꯃꯗꯨ ꯈꯣꯡꯅꯥꯡ ꯑꯃꯒꯤ ꯃꯈꯥꯗ ꯊꯝꯂꯤ꯫ ꯆꯐꯨ ꯑꯗꯨꯒꯤ ꯃꯅꯨꯡꯗ ꯃꯍꯥꯛꯀꯤ ꯌꯣꯄꯥꯛꯇꯨ ꯍꯥꯞꯆꯤꯜꯂꯤ꯫ ꯑꯗꯨꯒ ꯉꯥꯏꯍꯥꯛ ꯈꯣꯡꯅꯥꯡ ꯃꯈꯥꯗ ꯄꯣꯊꯥꯕ ꯑꯣꯏꯅ ꯇꯨꯝꯊꯣꯛꯂꯦ꯫ ꯃꯍꯥꯛꯅ ꯇꯨꯝꯕ ꯍꯧꯒꯠꯄꯗ ꯅꯨꯃꯤꯠ ꯇꯥꯔꯝꯗꯧꯔꯦ꯫ ꯃꯁꯥꯗꯨ ꯋꯥꯔꯨꯕꯒꯤ ꯏꯅꯝ ꯅꯝꯃꯤ꯫ ꯐꯨꯛ ꯍꯧꯒꯠꯂꯒ ꯃꯌꯨꯝꯗ ꯆꯠꯂꯒꯦ ꯇꯧꯔꯛꯄꯗ ꯉꯁꯥꯏꯒꯤ ꯆꯐꯨꯗꯨꯗ ꯌꯣꯄꯥꯛ 3 ꯌꯥꯎꯔꯝꯂꯦ꯫ ꯔꯘꯨ ꯃꯇꯣꯝꯗ ꯁꯣꯟꯖꯩ꯫ "ꯀꯅꯥꯅ ꯇꯧꯔꯝꯂꯤꯕꯅꯣ ꯁꯤꯕꯨ? ꯑꯩꯒꯤ ꯆꯐꯨꯗ ꯌꯣꯄꯥꯛ 2 ꯍꯥꯞꯄꯤꯁꯤꯅ" ꯍꯥꯏꯗꯨꯅ ꯀꯣꯏꯂꯩ ꯂꯩꯗꯨꯅ ꯌꯦꯡꯕꯗ ꯀꯅꯥꯁꯨ ꯎꯗ꯭ꯔꯦ꯫ ꯍꯣꯏꯗ, ꯃꯄꯣꯠ ꯂꯪꯊꯣꯛꯂꯝꯂꯕ ꯃꯣꯏꯗꯤ ꯄꯤꯕꯩ ꯋꯥ ꯂꯩꯇꯦ ꯍꯥꯏꯔꯒ ꯃꯌꯨꯝꯗ ꯂꯥꯛꯂꯦ꯫ ꯃꯍꯥꯛꯀꯤ ꯅꯨꯄꯤ ꯅꯤꯙꯤ ꯊꯣꯡꯒꯥꯜꯗ ꯃꯄꯨꯔꯣꯏꯕꯕꯨ ꯉꯥꯏꯗꯨꯅ ꯂꯩꯔꯝꯃꯤ꯫ ꯑꯗꯨꯒ ꯍꯥꯏꯔꯛꯏ, "ꯀꯔꯤꯅꯣ ꯇꯧꯔꯛꯂꯤꯗꯨꯅ? ꯆꯐꯨ ꯑꯆꯧꯕꯗꯨ ꯀꯩꯗꯧꯅꯗꯣꯏꯅꯣ? ꯁꯅꯥ ꯈꯥꯎꯖꯥꯎꯒ ꯑꯣꯏꯔꯝꯂꯗꯤ ꯐꯗꯧꯕ" ꯍꯥꯏꯔꯒ ꯀꯔꯦꯝꯅꯕ ꯍꯧꯔꯛꯂꯦ꯫ ꯔꯘꯨꯗꯨ ꯋꯥꯔꯗꯨꯅ ꯃꯥꯒꯤ ꯅꯨꯄꯤꯒꯤ ꯋꯥꯖꯥꯎꯗꯨ ꯁꯥꯎꯅꯤꯡꯕ ꯄꯣꯛꯏ꯫ ꯑꯗꯨꯕꯨ ꯐꯥꯊꯔꯒ ꯅꯤꯙꯤꯗ ꯊꯣꯛꯈꯤꯕ ꯊꯧꯗꯣꯛ ꯄꯨꯝꯅꯃꯛ ꯇꯝꯖꯈꯤ꯫ ꯅꯤꯙꯤꯅ ꯋꯥꯔꯤ ꯇꯥꯔꯕ ꯀꯥꯟꯗ ꯆꯐꯨꯗꯨꯗ ꯌꯦꯡꯂꯒ ꯅꯣꯛꯐꯦꯠ ꯇꯧꯔꯒ ꯍꯥꯏꯔꯛꯏ, "ꯍꯣ ꯑꯩꯒꯤ ꯅꯨꯄꯥ ꯑꯄꯪꯕ, ꯄꯨꯛꯐꯕ ꯅꯍꯥꯛꯁꯦ ꯌꯥꯝꯅ ꯆꯝꯃꯤꯗꯀꯣ! ꯆꯐꯨꯁꯦ ꯃꯤꯇ꯭ꯔꯪꯒꯤ ꯆꯐꯨ ꯁꯣꯏꯗꯅ ꯑꯣꯏꯔꯤꯅꯤ꯫ ꯑꯗꯨꯅꯕꯨ ꯆꯞ ꯃꯥꯟꯅꯕ ꯌꯣꯄꯥꯛ 3 ꯊꯣꯛꯂꯤꯕꯅꯤ" ꯍꯥꯏꯗꯨꯅ ꯃꯍꯥꯛꯅ ꯄꯥꯏꯔꯛꯄ ꯈꯨꯖꯥꯏ ꯑꯗꯨ ꯍꯥꯞꯆꯤꯜꯂꯤ꯫ ꯍꯥꯏꯒꯨꯝꯂꯗꯅ ꯉꯥꯏꯍꯥꯛ ꯂꯩꯔꯒ ꯆꯐꯨ ꯃꯆꯥ ꯑꯗꯨ ꯑꯣꯜꯂꯛꯈꯤ꯫ ꯑꯗꯨꯒ ꯈꯨꯖꯥꯏ 3 ꯊꯣꯔꯛꯂꯦ꯫ ꯃꯇꯩ ꯃꯅꯥꯎ 2 ꯑꯗꯨ ꯌꯥꯝꯅ ꯍꯔꯥꯎꯔꯦ꯫ ꯃꯍꯥꯛꯀꯤ ꯅꯨꯄꯤꯅ ꯃꯍꯥꯛꯀꯤ ꯁꯅꯥꯒꯤ ꯈꯨꯖꯤ ꯖꯨꯔꯥꯗꯨ ꯊꯥꯗꯩ꯫ 3 ꯊꯣꯛꯂꯛꯈꯤ꯫ ꯅꯤꯙꯤ ꯍꯧꯖꯤꯛꯇꯤ ꯈꯨꯖꯤ 3 ꯁꯤꯔꯦ꯫ ꯌꯥꯝꯅ ꯍꯧꯅ ꯅꯣꯛꯂꯒ ꯍꯥꯏꯔꯛꯏ, "ꯏꯁꯣꯔ ꯍꯥꯏꯁꯦ ꯂꯩꯇꯕ ꯅꯠꯇꯦ꯫ ꯑꯩꯅ ꯂꯨꯍꯣꯡꯂꯕ ꯀꯥꯟꯗ ꯁꯅꯥꯒꯤ ꯂꯩꯅ ꯏꯅꯥꯗ ꯐꯔ ꯐꯔ ꯍꯥꯏꯒꯦ ꯍꯥꯏꯕꯗꯨ ꯐꯪꯂꯦꯗꯅ" ꯍꯥꯏꯗꯨꯅ ꯌꯥꯝꯅ ꯅꯣꯛꯈꯤ꯫ ꯑꯍꯤꯡꯗꯨ ꯃꯇꯩ ꯃꯅꯥꯎ 2ꯗꯨ ꯅꯨꯡꯉꯥꯏꯅ ꯄꯣꯊꯥꯈ꯭ꯔꯦ꯫ ꯅꯣꯡꯉꯥꯟꯕꯗ ꯔꯘꯨ ꯍꯥꯟꯅꯒꯨꯝ ꯂꯧꯕꯨꯛꯇ ꯆꯠꯂꯝꯃꯤ꯫ ꯊꯕꯛ ꯁꯨꯕ ꯌꯥꯕ ꯁꯨꯔꯨꯔꯦ꯫ ꯅꯨꯡꯊꯤꯜ ꯌꯧꯔꯐꯥꯎꯕ ꯃꯍꯥꯛꯀꯤ ꯅꯨꯄꯤꯗꯨ ꯅꯍꯥꯟꯈꯩ ꯃꯇꯧꯒꯨꯝꯅ ꯆꯥꯛ ꯊꯤꯜꯂꯛꯇ꯭ꯔꯦ꯫ ꯃꯍꯥꯛ ꯇꯁꯦꯡꯅ ꯆꯥꯛ ꯂꯥꯝꯕꯅ ꯂꯧꯕꯨꯛꯇ ꯏꯁꯤꯡ ꯊꯛꯂꯒ ꯂꯦꯜꯂꯦ꯫ ꯃꯁꯥꯗꯣ ꯆꯥꯛ ꯌꯥꯎꯗ꯭ꯔꯕꯅꯤꯅ ꯌꯥꯝꯅ ꯆꯣꯛꯊꯔꯦ, ꯋꯥꯟꯊꯒꯗꯧꯔꯦ꯫ ꯃꯌꯨꯝꯗ ꯀꯩꯗꯧꯕ ꯌꯥꯎꯔꯕꯅꯣ ꯍꯥꯏꯅ ꯂꯥꯛꯂꯦ꯫ ꯃꯌꯨꯝ ꯌꯧꯔꯛꯄꯗ ꯏꯃꯨꯡꯗꯨ ꯑꯋꯣꯟꯕ ꯀꯌꯥ ꯎꯔꯦ꯫ ꯑꯗꯨꯒ ꯔꯘꯨꯅ ꯃꯍꯥꯛꯀꯤ ꯅꯨꯄꯤ ꯅꯤꯙꯤꯗ ꯍꯥꯏꯔꯛꯏ, "ꯅꯍꯥꯛꯅ ꯑꯩꯒꯤ ꯆꯥꯛ ꯊꯤꯜꯂꯛꯇ꯭ꯔꯤꯕ ꯀꯔꯤꯒꯤꯅꯣ? ꯑꯩꯁꯦ ꯊꯕꯛ ꯁꯨꯏ ꯍꯥꯏꯕ ꯅꯍꯥꯛ ꯀꯥꯎꯔꯕ꯭ꯔꯥ?" ꯅꯤꯙꯤꯗꯨ ꯇꯁꯦꯡꯅ ꯆꯥꯛ ꯊꯣꯡꯂꯝꯗ꯭ꯔꯦ꯫ ꯅꯨꯃꯤꯠꯇꯨ ꯃꯈꯣꯏꯒꯤ ꯃꯌꯨꯝꯗ ꯄꯨꯈꯝ ꯃꯄꯩ, ꯐꯤꯔꯣꯜ ꯃꯄꯩ ꯃꯄꯩ, ꯄꯣꯠꯁꯛ ꯈꯨꯗꯤꯡꯃꯛ ꯌꯥꯝꯅ ꯍꯦꯟꯅ ꯂꯩꯔꯝꯂꯦ꯫ ꯅꯤꯙꯤꯗꯨ ꯃꯉꯛꯁꯝꯗ ꯁꯅꯥꯒꯤ ꯂꯤꯛ 10ꯃꯨꯛ ꯁꯤꯔꯝꯂꯦ꯫ ꯈꯨꯖꯤ 10ꯃꯨꯛ ꯁꯤꯔꯝꯂꯦ꯫ ꯑꯃꯨꯛꯇꯣꯏꯕ ꯄꯨꯝꯆꯥꯏ ꯆꯥꯏꯔꯦ ꯏꯃꯨꯡꯗꯣ꯫ ꯔꯘꯨꯅ ꯁꯥꯎꯅ ꯍꯥꯏꯔꯛꯏ, "ꯅꯤꯙꯤ, ꯆꯐꯨꯗꯨ ꯀꯗꯥꯏ ꯆꯠꯈ꯭ꯔꯦ?" ꯅꯤꯙꯤꯅ ꯆꯐꯨꯗꯨ ꯁꯤꯗ ꯂꯩꯔꯦ ꯍꯥꯏꯅ ꯄꯨꯊꯣꯔꯛꯈꯤ꯫
ꯃꯍꯥꯛꯀꯤ ꯅꯨꯄꯤꯒꯤ ꯑꯀꯣꯟ ꯑꯍꯥꯟ ꯃꯁꯛ ꯈꯪꯂꯛꯇꯕ ꯃꯇꯧ, ꯃꯤꯍꯧꯕ ꯁꯅꯥꯗ ꯉꯥꯎꯕ, ꯃꯄꯨꯔꯣꯏꯕꯕꯨ ꯊꯑꯣꯏꯔꯛꯇꯕ ꯃꯇꯧ ꯑꯗꯨꯗ ꯆꯐꯨ ꯑꯗꯨ ꯃꯍꯥꯛꯀꯤ ꯌꯣꯄꯥꯛꯅ ꯇꯪꯈꯥꯏ ꯇꯥꯅ ꯌꯥꯟꯈꯥꯏꯈ꯭ꯔꯦ꯫ ꯑꯗꯨꯒ ꯍꯧꯅ ꯂꯥꯎꯔꯛꯈꯤ, "ꯍꯩ ꯃꯤꯇ꯭ꯔꯪꯒꯤ ꯆꯐꯨ, ꯅꯍꯥꯛꯀꯤ ꯆꯟꯅꯐꯝ ꯑꯩꯒꯤ ꯏꯃꯨꯡꯗ ꯂꯩꯇꯦ꯫ ꯇꯁꯦꯡꯅ ꯑꯩꯗꯤ ꯑꯩꯒꯤ ꯂꯧꯕꯨꯛꯀꯤ ꯁꯛꯇꯝ ꯀꯥꯏꯔꯛꯄꯒꯤꯗꯃꯛ ꯅꯍꯥꯛꯄꯨ ꯑꯩꯅ ꯃꯐꯝꯁꯤꯗ ꯄꯨꯔꯛꯂꯤꯕꯅꯤ꯫ ꯅꯍꯥꯛꯅ ꯑꯩꯒꯤ ꯅꯨꯄꯤꯕꯨ ꯍꯥꯟꯅꯒꯤ ꯆꯥꯡꯗꯒꯤ ꯍꯦꯟꯅ ꯀꯔꯥꯝ ꯆꯥꯎꯍꯜꯂꯤ"꯫ ꯃꯁꯤ ꯍꯥꯏꯔꯝꯂꯒ ꯔꯘꯨ ꯃꯄꯥꯟꯗ ꯊꯣꯛꯈ꯭ꯔꯦ꯫ ꯅꯤꯙꯤꯗꯨ ꯒ꯭ꯌꯥꯟ ꯈꯪꯇꯥ ꯇꯥꯔꯛꯂꯦ꯫ ꯃꯃꯤꯠꯇꯒꯤ ꯃꯄꯤ ꯇꯥꯅ ꯀꯞꯂꯛꯂꯦ꯫ "ꯑꯩꯁꯦ ꯀꯌꯥꯗ ꯐꯠꯇ꯭ꯔꯕ ꯅꯨꯄꯤꯅꯣ! ꯑꯌꯨꯛꯇꯒꯤ ꯆꯈꯥꯎ ꯍꯥꯡꯅ ꯀꯌꯥꯗ ꯋꯥꯅ ꯃꯍꯥꯛꯅ ꯊꯕꯛ ꯁꯨꯔꯨꯕ ꯑꯩ ꯆꯥꯛ ꯆꯥꯛꯈꯣꯝ ꯑꯃ ꯐꯥꯎꯕ ꯄꯤꯖꯈꯤꯗ꯭ꯔꯕ" ꯍꯥꯏꯅ ꯆꯥꯛꯁꯪꯗ ꯆꯪꯗꯨꯅ ꯆꯥꯛ ꯊꯣꯡꯅꯕ ꯃꯩ ꯍꯧꯒꯠꯈꯤꯔꯝꯃꯤ꯫ ꯑꯁꯨꯝꯅ ꯀꯔꯥꯝ ꯆꯥꯎꯕ ꯅꯨꯄꯤ ꯅꯤꯙꯤ ꯃꯥꯅ ꯐꯪꯂꯕ ꯄꯣꯠꯁꯛ ꯑꯗꯨ ꯃꯥꯒꯤ ꯑꯣꯏꯕ ꯉꯝꯗꯅ ꯃꯥꯡꯈꯤ꯫ ꯍꯩꯔꯥꯡ ꯂꯩꯔꯥꯡ ꯆꯦꯅꯦꯜꯅ ꯄꯨꯖꯔꯛꯂꯤꯕ ꯐꯨꯡꯒꯥ ꯋꯥꯔꯤ ꯉꯁꯤꯒꯤ ꯑꯣꯏꯅꯗꯤ ꯃꯇꯥꯡ ꯁ꯭ꯋꯥꯏꯗ ꯂꯣꯏꯁꯤꯟꯖꯔꯦ꯫ ꯍꯌꯦꯡ ꯅꯨꯡꯉꯥꯏ ꯅꯨꯡꯉꯥꯏꯔꯕ ꯐꯨꯡꯒꯥ ꯋꯥꯔꯤꯁꯤꯡꯒ ꯂꯣꯏꯅꯅ ꯃꯌꯥꯝ ꯄꯨꯂꯞ ꯑꯃꯨꯛ ꯊꯦꯡꯅꯔꯁꯤ꯫